ꯉꯁꯤ ꯂꯤꯖꯒꯗꯧꯔꯤꯕ ꯋꯥꯔꯤ ꯃꯆꯥ ꯑꯁꯤ ꯑꯩꯈꯣꯏꯒꯤ ꯇꯥꯏꯕꯪ ꯃꯤꯒ ꯂꯥꯏꯒ ꯁꯨꯝ ꯁꯝꯅꯕ ꯍꯧꯔꯛꯄꯒꯤ ꯋꯥꯔꯤ ꯃꯇꯥꯡ ꯑꯃꯈꯛꯅꯤ꯫ ꯊꯥꯏꯅ ꯃꯃꯥꯡꯉꯩꯗ ꯆꯥꯎꯊꯣꯏ ꯀꯧꯕ ꯄꯥꯈꯪ ꯑꯃꯒ ꯃꯄꯥ ꯃꯆꯥ ꯌꯥꯝꯅ ꯅꯨꯡꯉꯥꯏꯅ ꯃꯕꯥꯅꯤꯗꯪ ꯍꯤꯡꯃꯤꯟꯅꯔꯝꯃꯤ꯫ ꯂꯧꯁꯤꯡ ꯅꯣꯡ ꯍꯦꯛ ꯉꯥꯟꯕꯗꯒꯤ ꯅꯨꯃꯤꯠ ꯇꯥꯕ ꯐꯥꯎꯕ ꯂꯧꯕꯨꯛꯇ ꯀꯨꯝꯗꯨꯅ ꯋꯥꯅ ꯁꯨꯏ꯫ ꯆꯍꯤ ꯑꯃꯒꯤ ꯋꯥꯠꯇꯅꯕ ꯄꯩꯁꯤꯜꯂꯤ꯫ ꯑꯁꯨꯝꯅ ꯆꯦꯡ ꯆꯥꯛ, ꯍꯋꯥꯏ ꯆꯦꯡꯋꯥꯏ ꯂꯣꯏꯅ ꯆꯍꯤ ꯑꯃꯒꯤ ꯀꯣꯟꯅꯅꯕ ꯄꯩꯁꯤꯟꯕ ꯂꯣꯏꯔꯕ ꯃꯇꯨꯡꯗ ꯑꯃꯨꯛ ꯁꯤꯡ ꯌꯥꯟꯕ ꯆꯠꯂꯤ꯫ ꯑꯗꯨꯒ ꯌꯥꯟꯕ ꯂꯣꯏꯔꯕ ꯁꯤꯡꯁꯤꯡ ꯑꯗꯨ ꯃꯐꯝ ꯆꯥꯅ ꯊꯝꯂꯝꯂꯒ ꯑꯃꯨꯛ ꯁꯤꯡ ꯂꯧꯕ ꯆꯠꯂꯤ꯫ ꯑꯁꯨꯝꯅ ꯀꯔꯤꯒꯨꯝꯕ ꯑꯃꯠꯇ ꯋꯥꯠꯇꯅ, ꯏꯃꯨꯡ ꯃꯅꯨꯡꯒꯤ ꯑꯍꯣꯕ ꯑꯃꯠꯇ ꯌꯥꯎꯗꯅ ꯃꯄꯥ ꯃꯆꯥ ꯌꯥꯝꯅ ꯅꯨꯡꯉꯥꯏꯅ ꯂꯩꯃꯤꯟꯅꯔꯝꯃꯤ꯫ ꯑꯁꯨꯝ ꯑꯁꯨꯝ ꯃꯈꯥ ꯆꯠꯊꯔꯛꯄꯗ ꯃꯄꯥ ꯃꯆꯥ ꯀꯨꯝꯗꯨꯃꯁꯨ ꯆꯍꯤ ꯑꯗꯨꯃꯒꯤ ꯆꯥꯅꯅꯕ ꯐꯧ ꯆꯦꯡ, ꯍꯋꯥꯏ ꯆꯦꯡꯋꯥꯏ ꯂꯣꯏꯅ ꯄꯩꯁꯤꯟꯕ ꯂꯣꯏꯔꯗꯨꯅ ꯃꯍꯧꯁꯥ ꯇꯧꯕꯒꯤ ꯃꯇꯧꯒꯨꯝꯅ ꯌꯥꯜꯂꯒ ꯊꯝꯃꯝꯃꯕ ꯑꯀꯪꯕ ꯁꯤꯡꯁꯤꯡ ꯑꯗꯨ ꯆꯤꯡꯊꯛꯇꯒꯤ ꯑꯃꯨꯛ ꯂꯧꯔꯨꯅꯕꯒꯤꯗꯃꯛ ꯃꯄꯥ ꯃꯆꯥ ꯑꯥꯗ ꯊꯣꯡꯉꯒ ꯃꯐꯝꯗꯨꯗ ꯆꯥꯔꯨꯅꯕ ꯑꯩꯈꯣꯏꯒꯤ ꯆꯦꯡ ꯆꯥꯛ ꯑꯗꯒꯤ ꯉꯥ ꯀꯔꯤ ꯀꯔꯥ ꯈꯔ ꯑꯃꯁꯨ ꯌꯥꯎꯔꯦ꯫ ꯗꯔꯀꯥꯔ ꯑꯣꯏꯕ ꯄꯣꯠꯁꯤꯡ ꯂꯣꯏꯅ ꯄꯨꯗꯨꯅ ꯃꯄꯥ ꯃꯆꯥ ꯆꯠꯃꯤꯟꯅꯈꯤ꯫ ꯑꯁꯨꯝꯅ ꯃꯄꯥ ꯃꯆꯥ ꯂꯣꯛ ꯑꯃꯒꯤ ꯌꯥꯝꯅ ꯊꯦꯜ ꯃꯥꯟꯅꯕ, ꯍꯥꯏꯕꯗꯤ ꯂꯩꯇꯦꯝ ꯃꯥꯟꯅꯕ ꯖꯒꯥ ꯑꯃꯈꯛ ꯊꯤꯔꯒ ꯆꯥꯛ ꯏꯁꯤꯡ ꯊꯣꯡꯅꯅꯕꯒꯤ ꯊꯧꯔꯥꯡꯅ ꯑꯄꯣꯛꯄ ꯃꯄꯥꯅ ꯇꯧꯍꯧꯔꯒ, ꯆꯥꯎꯊꯣꯏ ꯍꯥꯏꯔꯤꯕ ꯄꯥꯈꯪ ꯃꯆꯥ ꯑꯁꯤꯅ ꯑꯩꯈꯣꯏꯒꯤ ꯆꯤꯡꯊꯛꯇ ꯀꯥꯗꯨꯅ ꯍꯥꯟꯅꯅ ꯌꯥꯜꯂꯝꯃꯕ ꯁꯤꯡꯁꯤꯡꯗꯣ ꯂꯧꯔꯨꯅꯕꯒꯤꯗꯃꯛꯇ ꯆꯠꯈꯤꯔꯝꯃꯤ꯫ ꯁꯨꯝꯅ ꯃꯆꯥꯅꯨꯄꯥ ꯆꯥꯎꯊꯣꯏꯅ ꯆꯤꯡꯊꯛꯇ ꯁꯤꯡꯗꯨ ꯑꯩꯈꯣꯏꯒꯤ ꯄꯨꯡꯕꯥ ꯄꯨꯡꯕꯥ ꯁꯦꯝꯃꯒ ꯄꯨꯊꯔꯛꯅꯕꯒꯤ ꯇꯞꯅ ꯇꯞꯅ ꯂꯣꯏꯁꯤꯟꯕ ꯍꯧꯔꯛꯄꯗ, ꯉꯁꯥꯏ ꯃꯈꯥꯗ ꯆꯥꯛ ꯏꯁꯤꯡ ꯊꯣꯡꯕꯒꯤ ꯂꯩꯍꯧꯕ ꯑꯄꯣꯛꯄ ꯃꯄꯥꯒꯤ ꯌꯥꯝꯅ ꯑꯀꯤꯕꯒꯤ ꯃꯁꯛ ꯑꯣꯏꯕ ꯑꯌꯥꯛꯄ ꯈꯣꯟꯖꯦꯜ ꯑꯃꯈꯛ ꯆꯥꯎꯊꯣꯏꯅ ꯇꯥꯈꯤ꯫ ꯃꯥꯅ ꯄꯥꯈꯠꯇꯨꯅ ꯆꯤꯡꯊꯛꯇꯒꯤ ꯃꯄꯥꯒꯤ ꯃꯅꯥꯛ ꯇꯝꯅ ꯆꯦꯟꯊꯔꯛꯏ꯫ ꯑꯉꯛꯄꯒꯤ ꯃꯇꯧ ꯑꯃꯈꯛ ꯆꯥꯎꯊꯣꯏꯒꯤ ꯃꯤꯠꯇ ꯎꯏ꯫ ꯍꯔꯥꯎ ꯍꯔꯥꯎꯅ ꯆꯥꯛ ꯏꯁꯤꯡ ꯊꯣꯡꯅꯅꯕ ꯍꯥꯏꯗꯨꯅ ꯉꯁꯥꯏꯒꯤ ꯂꯣꯛꯀꯤ ꯊꯦꯜꯗꯨꯗ ꯂꯩꯍꯧꯕ ꯑꯄꯣꯛꯄ ꯃꯄꯥꯗꯨ ꯑꯣꯟꯊꯣꯛꯅ ꯐꯤꯕꯝ ꯆꯥꯗꯕ ꯃꯑꯣꯡ ꯑꯃꯗ, ꯃꯤꯑꯣꯏꯕꯒꯤ ꯁꯛꯇꯝ ꯅꯠꯇꯕ ꯃꯑꯣꯡ ꯑꯃꯗ ꯂꯩꯔꯝꯃꯤ꯫ ꯍꯥꯏꯔꯤꯕ ꯃꯑꯣꯡ ꯑꯗꯨꯃꯛꯇꯤ ꯆꯥꯎꯊꯣꯏꯅ ꯈꯪꯖꯗꯕꯅꯅꯤ꯫ ꯉꯁꯥꯏꯒꯤ ꯑꯄꯣꯛꯄ ꯃꯄꯥꯁꯤꯅ ꯑꯩꯈꯣꯏꯒꯤ ꯃꯥꯅ ꯃꯄꯥ ꯃꯆꯥ ꯊꯣꯡꯉꯒ ꯆꯥꯃꯤꯟꯅꯅꯕ ꯄꯨꯔꯛꯏꯕ ꯁꯔꯦꯡ ꯑꯗꯨ ꯃꯅꯥꯛ ꯑꯗꯨꯋꯥꯏꯗ ꯇꯥꯔꯝꯕ ꯁꯗꯟ ꯑꯃꯈꯛꯇ, ꯁꯥꯝꯕ ꯁꯗꯟ ꯍꯥꯏꯅ ꯀꯧꯕ ꯑꯗꯨꯒꯨꯝꯕ ꯁꯗꯟ ꯑꯃꯈꯛꯇ, ꯍꯥꯏꯕꯗꯤ ꯎ ꯃꯀꯛ ꯑꯃꯈꯛꯇ ꯁꯗꯟ ꯁꯥꯔꯒ ꯁꯔꯦꯡꯗꯣ ꯃꯇꯨꯞ ꯃꯇꯨꯞ ꯀꯛꯄ ꯍꯧꯔꯛꯄꯗ, ꯉꯁꯥꯏꯒꯤ ꯆꯥꯎꯊꯣꯏꯒꯤ ꯃꯄꯥꯒꯤ ꯍꯛꯆꯥꯡꯗꯨ ꯃꯈꯣꯡꯂꯣꯝꯗꯒꯤ ꯍꯦꯛ ꯍꯦꯛ ꯁꯔꯦꯡ ꯑꯀꯛꯄ ꯈꯨꯗꯤꯡꯒꯤ ꯉꯁꯥꯏꯒꯤ ꯂꯥꯏꯔꯦꯟꯒꯤ ꯑꯔꯥꯡ ꯃꯔꯥꯡꯕ ꯁꯛꯇꯝꯗꯨ ꯁꯨꯝ ꯁꯨꯝ, ꯁꯨꯝ ꯁꯨꯝ ꯃꯈꯣꯡꯂꯣꯝꯗꯒꯤ ꯁꯨꯝ ꯁꯨꯝ ꯑꯩꯈꯣꯏꯒꯤ ꯐꯤꯕꯝ ꯀꯥꯏꯔꯛꯄꯗꯨꯅ ꯃꯔꯝ ꯑꯣꯏꯔꯒ ꯃꯈ꯭ꯋꯥꯡ ꯌꯧꯔꯒ ꯂꯩꯔꯝꯕꯗꯣ ꯑꯗꯣ ꯆꯥꯎꯊꯣꯏꯅ ꯈꯪꯎ ꯎꯔꯨꯕꯅꯤ꯫ ꯃꯄꯥꯁꯨ ꯈꯪꯗꯦ ꯀꯔꯝꯍꯥꯏꯅ ꯇꯧꯔꯒ ꯃꯥꯒꯤ ꯂꯥꯏꯔꯦꯟꯒꯤ ꯃꯔꯥꯡ ꯃꯔꯥꯡꯕ ꯁꯛꯇꯝꯗꯨ ꯃꯥꯒꯤ ꯃꯁꯥꯗ ꯑꯣꯏꯔꯛꯏꯅꯣ ꯍꯥꯏꯕꯗꯣ꯫ ꯑꯗꯩꯗꯤ ꯈꯪꯎ ꯍꯦꯛ ꯎꯕꯗꯨꯗ ꯆꯥꯎꯊꯣꯏꯅ ꯄꯥꯈꯠꯃꯟꯈꯤꯗꯅ, "ꯄꯥꯖꯤ, ꯄꯥꯖꯤꯅ ꯇꯧꯕꯤꯔꯤꯗꯨꯕꯨ ꯀꯩꯅꯣ ꯄꯥꯖꯤ?" ꯍꯥꯏꯕ ꯃꯇꯝꯗ ꯑꯄꯣꯛꯄ ꯃꯄꯥꯅ ꯈꯨꯝꯃꯩ, "ꯏꯄꯥꯒꯤ ꯆꯥꯎꯊꯣꯏ, ꯏꯄꯥꯅ ꯑꯁꯤꯗꯒꯤ ꯁꯥꯝꯕ ꯍꯥꯏꯔꯤꯕ ꯎꯗꯨꯒꯤ ꯃꯀꯛ ꯑꯃꯈꯛ ꯂꯩꯔꯝꯕꯗꯨ ꯏꯄꯥꯅ ꯂꯧꯁꯤꯜꯂꯒ ꯁꯗꯟ ꯑꯣꯏꯅꯤꯡꯉꯥꯏ ꯂꯩꯇꯗꯅ ꯑꯗꯨꯗ ꯁꯔꯦꯡꯁꯦ ꯊꯝꯃꯒ ꯏꯄꯥꯅ ꯁꯗꯟ ꯁꯥꯔꯨꯔꯦ ꯏꯄꯥꯒꯤ ꯏꯕꯨꯡꯉꯣ꯫ ꯑꯗꯨꯗꯒꯤ ꯏꯄꯥꯅ ꯁꯔꯦꯡꯁꯦ ꯑꯀꯛꯄ ꯈꯨꯗꯤꯡꯒꯤ ꯏꯄꯥꯒꯤ ꯍꯛꯆꯥꯡꯁꯤꯗ ꯂꯥꯏꯔꯦꯟꯒꯤ ꯃꯁꯛ ꯑꯣꯏꯅ ꯊꯥꯛ ꯊꯥꯛ ꯁꯨꯝ ꯋꯥꯡꯈꯠꯂꯛꯇꯨꯅ ꯏꯄꯥꯁꯤ ꯈ꯭ꯋꯥꯡ ꯌꯧꯈꯤꯕꯗꯒꯤ ꯈꯪꯍꯧꯗꯅ ꯏꯁꯥꯗ ꯑꯀꯤꯕ ꯑꯃ ꯄꯣꯛꯇꯅ ꯀꯟꯅ ꯂꯥꯎꯈꯤꯕꯅꯤ ꯏꯄꯥꯒꯤ ꯏꯕꯨꯡꯉꯣ꯫ ꯀꯔꯤꯅꯣ ꯉꯁꯤ ꯏꯄꯥꯒꯤ ꯑꯣꯏꯔꯤꯕ ꯁꯛꯇꯝ ꯑꯁꯤꯕꯨ?" ꯍꯥꯏꯕꯗꯨꯗ ꯑꯗꯨ ꯑꯣꯏꯔꯕꯗꯤ ꯄꯥꯖꯤ, ꯄꯥꯖꯤꯒꯤ ꯁꯔꯦꯡꯗꯣ ꯑꯃꯨꯛ ꯍꯟꯅ ꯀꯛꯄꯤꯔꯒꯅꯨ ꯄꯥꯖꯤ, ꯆꯥꯔꯒꯨꯝꯁꯤ ꯄꯥꯖꯤ꯫ ꯄꯥꯖꯤ, ꯏꯀꯥꯏꯕ ꯄꯨꯝꯅꯃꯛ ꯈꯥꯡꯕꯤꯌꯨ꯫ ꯑꯩꯒꯤ ꯄꯥꯖꯤ ꯑꯣꯏꯅ ꯑꯩ ꯄꯥꯖꯤꯕꯨ ꯑꯗꯨꯃꯛ ꯂꯩꯍꯟꯖꯅꯤꯡꯉꯤ ꯄꯥꯖꯤ꯫" ꯑꯗꯨꯃꯥꯏꯅ ꯁꯨꯝ ꯃꯀꯛ ꯃꯀꯛ ꯑꯀꯛꯄ ꯈꯨꯗꯤꯡꯒꯤ ꯂꯥꯏꯔꯦꯟꯒꯤ ꯃꯁꯛꯇꯨ ꯄꯨꯔꯥ ꯑꯣꯟꯈ꯭ꯔꯕꯗꯤ ꯄꯥꯖꯤ, ꯑꯩꯗꯤ ꯀꯅꯥꯒ ꯂꯩꯍꯧꯒꯅꯤ ꯄꯥꯖꯤ ꯍꯥꯏꯅ ꯑꯣꯛ ꯈꯣꯡꯅ ꯀꯞꯄꯦ ꯃꯆꯥ ꯆꯥꯎꯊꯣꯏꯗꯣ꯫ ꯈꯥꯡꯕ ꯉꯝꯖꯗꯦ꯫ ꯃꯄꯥꯅ ꯈꯨꯝꯃꯛꯑꯦ, "ꯏꯄꯥꯒꯤ ꯏꯕꯨꯡꯉꯣ, ꯇꯥꯏꯕꯪ ꯃꯤꯑꯣꯏꯕꯒꯤ ꯃꯔꯛꯇ ꯇꯤꯟꯒꯗꯕꯒꯤ ꯁꯔꯨꯛ ꯑꯩ ꯂꯥꯏꯔꯦꯟ ꯑꯣꯏꯅ ꯑꯗꯨꯝ ꯑꯣꯟꯈ꯭ꯔꯒꯦ ꯏꯄꯥꯒꯤ ꯏꯕꯨꯡꯉꯣ꯫ ꯍꯛꯆꯥꯡ ꯇꯪꯈꯥꯏ ꯑꯃꯅ ꯂꯥꯏꯔꯦꯟ ꯑꯣꯏꯕ, ꯑꯗꯨꯒ ꯃꯊꯛ ꯊꯪꯕ ꯇꯪꯈꯥꯏ ꯁꯔꯨꯛ ꯑꯃꯅ ꯇꯥꯏꯕꯪ ꯃꯤ ꯑꯣꯏꯕ ꯍꯥꯏꯕꯁꯤꯕꯨ ꯏꯄꯥꯒꯤ ꯏꯕꯨꯡꯉꯣ, ꯏꯄꯥ ꯑꯗꯨꯝꯅ ꯍꯤꯡꯕꯗꯤ ꯉꯝꯃꯣꯏꯅꯦ" ꯍꯥꯏꯅ ꯍꯦꯛ ꯀꯞꯄꯒ ꯃꯄꯥꯅ ꯌꯥꯝꯅ ꯅꯨꯡꯉꯥꯏꯇꯅ ꯈꯨꯝꯃꯛꯄꯗꯨ ꯎꯕꯗ ꯑꯁꯨꯛꯀꯤ ꯃꯇꯤꯛ ꯆꯥꯎꯊꯣꯏ ꯍꯥꯏꯐꯝ ꯈꯪꯗ꯭ꯔꯦ꯫ ꯃꯈꯥ ꯇꯥꯅ ꯋꯥ ꯉꯥꯡꯕ ꯉꯝꯗ꯭ꯔꯦ꯫ ꯅꯨꯡꯕꯪꯅꯅ ꯈꯨꯠ ꯄꯨꯟꯗꯨꯅ ꯂꯩꯔꯦ꯫ ꯃꯄꯥꯗꯣ, "ꯑꯩ ꯑꯗꯨꯝ ꯂꯥꯏꯔꯦꯟ ꯑꯣꯟꯈ꯭ꯔꯒꯦꯀꯣ ꯏꯄꯥꯒꯤ ꯆꯥꯎꯊꯣꯏ" ꯍꯥꯏꯗꯅ ꯃꯥꯒꯤ ꯊꯥꯡ ꯑꯆꯧꯕꯗꯨꯅ ꯑꯗꯨꯝ ꯃꯇꯨꯞ ꯃꯇꯨꯞ ꯑꯌꯥꯟꯕ ꯈꯨꯗꯤꯡꯒꯤ ꯉꯁꯥꯏꯒꯤ ꯃꯥꯒꯤ ꯑꯩꯈꯣꯏꯒꯤ ꯂꯥꯏꯔꯦꯟꯒꯤ ꯁꯔꯨꯛ ꯑꯣꯏꯔꯛꯄꯗꯣ ꯄꯨꯔꯥ ꯊꯕꯥꯛ ꯌꯧꯊꯣꯛꯈ꯭ꯔꯦ꯫ ꯄꯨꯔꯥ ꯂꯥꯏꯔꯦꯟ ꯍꯥꯏꯕꯗꯨ ꯑꯣꯏꯈ꯭ꯔꯦ꯫ ꯑꯗꯨꯗꯒꯤꯗꯤꯀꯣ ꯀꯞꯄꯒ ꯌꯦꯡꯉꯒ ꯂꯩꯔꯦ ꯆꯥꯎꯊꯣꯏꯅ꯫ "ꯑꯩꯅ ꯍꯤꯡꯉꯨꯕꯒꯤ ꯀꯔꯤ ꯀꯥꯟꯅꯅꯤ ꯄꯥꯖꯤ, ꯄꯥꯖꯤ ꯂꯩꯇ꯭ꯔꯕꯗꯤ? ꯄꯥꯖꯤ, ꯑꯩ ꯀꯅꯥꯒ ꯂꯩꯗꯣꯏꯅꯣ ꯄꯥꯖꯤ?" ꯅ ꯀꯞꯄ, ꯃꯆꯥꯒꯤ ꯊꯦꯝꯕ ꯌꯥꯔꯔꯣꯏꯗꯕ ꯃꯑꯣꯡꯗꯨ ꯎꯕꯗ ꯅꯨꯡꯁꯤꯅ ꯂꯥꯏꯔꯦꯟꯅ ꯀꯔꯤ ꯍꯥꯏ? "ꯂꯥꯏꯒꯤ ꯁꯛꯇꯝ ꯑꯣꯏꯈ꯭ꯔꯕ, ꯇꯥꯏꯕꯪ ꯃꯤ ꯃꯔꯛꯇꯁꯨ ꯇꯤꯟꯕ ꯌꯥꯔꯔꯣꯏꯗꯕ ꯑꯗꯨꯒꯨꯝꯕ ꯆꯥꯎꯊꯣꯏꯒꯤ ꯃꯄꯥꯅ ꯀꯣ, ꯏꯄꯥꯒꯤ ꯏꯕꯨꯡꯉꯣ, ꯏꯄꯥꯅ ꯂꯥꯏꯔꯦꯟ ꯑꯣꯟꯈꯤꯕ ꯇꯥꯔꯕꯁꯨ, ꯇꯥꯏꯕꯪ ꯃꯤ ꯃꯔꯛꯇ ꯏꯆꯥꯒꯤ ꯃꯅꯥꯛꯇ ꯂꯩꯕ ꯐꯪꯗ꯭ꯔꯕꯁꯨ, ꯆꯍꯤ ꯈꯨꯗꯤꯡꯒꯤꯅꯦ ꯍꯦꯛ ꯍꯦꯛ ꯏꯆꯥꯒꯤ ꯅꯥꯛꯇ ꯂꯥꯛꯀꯦꯀꯣ, ꯏꯄꯥꯒꯤ ꯆꯥꯎꯊꯣꯏ꯫ ꯏꯄꯥꯁꯤ ꯂꯝꯁꯦꯟ ꯇꯨꯁꯦꯟꯕ ꯑꯣꯏꯅ ꯏꯆꯥꯕꯨ ꯉꯥꯛꯄ ꯂꯥꯛꯀꯅꯤ꯫ ꯑꯩꯅ ꯂꯥꯛꯄ ꯈꯨꯗꯤꯡꯒꯤꯅꯦ ꯑꯩꯒꯤ ꯆꯥꯅ ꯊꯛꯅꯕ ꯑꯩꯒꯤ ꯁꯔꯨꯛ ꯍꯦꯛ ꯍꯦꯛ ꯇꯝꯃꯨꯀꯣ ꯀꯨꯝ ꯈꯨꯗꯤꯡꯒꯤ ꯏꯄꯥꯒꯤ ꯏꯕꯨꯡꯉꯣ꯫ ꯑꯩꯅ ꯃꯤ ꯃꯔꯛꯇ ꯇꯤꯟꯕ ꯐꯪꯗ꯭ꯔꯕꯁꯨ, ꯂꯥꯏ ꯑꯣꯏꯔꯕꯁꯨ, ꯑꯗꯨꯒꯅꯦ ꯁꯥꯒꯤ ꯁꯛꯇꯝ ꯑꯣꯏꯔꯕꯁꯨ, ꯏꯄꯥꯅ ꯅꯪꯕꯨꯗꯤ ꯁꯣꯛꯂꯣꯏꯀꯣ, ꯅꯪꯕꯨ ꯆꯦꯛꯁꯤꯟꯅ ꯉꯥꯛ ꯁꯦꯟꯒꯅꯤ ꯏꯄꯥꯒꯤ ꯏꯕꯨꯡꯉꯣ꯫ ꯏꯄꯥꯅꯅꯦ ꯇꯣꯉꯥꯟꯕ ꯃꯁꯛ ꯑꯃ ꯑꯣꯟꯈ꯭ꯔꯕꯁꯨ, ꯏꯆꯥꯒꯤ ꯅꯨꯡꯁꯤꯕꯗꯤ ꯏꯄꯥꯒꯤ ꯊꯃꯣꯏꯗ ꯄꯨꯟꯁꯤ ꯆꯨꯞꯄꯒꯤ ꯂꯩꯒꯅꯤꯀꯣ, ꯏꯄꯥꯒꯤ ꯆꯥꯎꯊꯣꯏ꯫" ꯑꯁꯤ ꯍꯥꯏꯔꯝꯂꯒ, "ꯏꯄꯥ, ꯆꯠꯂꯒꯦꯀꯣ꯫ ꯑꯩꯁꯨ ꯑꯩꯒꯤ ꯏꯄꯥꯡ ꯃꯔꯛꯇ ꯇꯤꯟꯈ꯭ꯔꯒꯦ꯫ ꯅꯪꯁꯨ ꯅꯨꯡꯉꯥꯏꯅ ꯂꯩꯌꯨꯀꯣ, ꯏꯄꯥꯒꯤ ꯏꯕꯨꯡꯉꯣ꯫ ꯏꯄꯥꯅ ꯆꯍꯤ ꯈꯨꯗꯤꯡꯒꯤ ꯁꯦꯟꯅꯕ ꯂꯥꯛꯀꯅꯤ, ꯅꯪ ꯀꯥꯎꯒꯅꯨꯀꯣ꯫ ꯀꯔꯤꯒꯨꯝꯕꯗ ꯑꯩꯅ ꯂꯝꯁꯦꯟ ꯇꯨꯁꯦꯟꯕ ꯑꯣꯏꯅ ꯂꯩꯔꯕ ꯃꯇꯝꯗ, ꯅꯪꯅꯅꯦ ꯏꯄꯥꯒꯤ ꯁꯔꯨꯛ ꯇꯝꯃꯛꯄꯗꯨꯁꯨ ꯀꯥꯎꯒꯅꯨꯀꯣ꯫ ꯏꯄꯥꯅ ꯑꯃꯨꯛꯁꯨ ꯍꯥꯏꯔꯤꯁꯤꯅꯤꯀꯣ, ꯏꯄꯥ ꯆꯠꯂꯒꯦꯀꯣ" ꯍꯥꯏꯔꯒ ꯂꯥꯏꯔꯦꯟꯒꯤ ꯃꯁꯛ ꯑꯣꯏꯅ ꯃꯆꯥꯕꯨ ꯆꯤꯡꯅ ꯌꯦꯡꯂꯝꯂꯒ ꯑꯗꯨꯃꯛ ꯆꯠꯈ꯭ꯔꯦ꯫ ꯅꯨꯡꯁꯤꯗ꯭ꯔꯥ ꯌꯦꯡꯉꯣ ꯑꯉꯥꯡꯁꯥ? ꯃꯄꯥꯗꯨꯗꯤ ꯇꯣꯉꯥꯟꯕ ꯁꯛꯇꯝ ꯑꯃ ꯑꯣꯟꯈ꯭ꯔꯕꯅꯦꯕ꯫ ꯇꯥꯏꯕꯪ ꯃꯤ ꯐꯥꯎꯕ ꯌꯣꯠꯂꯤꯕꯅꯦꯕ ꯂꯥꯏꯔꯦꯟ ꯍꯥꯏꯁꯤꯗꯤ, ꯍꯦꯛ ꯑꯐꯪ ꯑꯐꯪꯕ ꯁꯥꯒꯁꯦ ꯍꯦꯛꯇ ꯃꯄꯨꯝ ꯃꯄꯨꯝ ꯌꯣꯠꯄꯅꯦꯕꯀꯣ꯫ ꯁꯛꯇꯤ ꯌꯥꯝ ꯂꯩꯕ꯫ ꯇꯥꯏꯕꯪ ꯃꯤꯒ ꯃꯥꯒꯗꯤ ꯂꯩꯃꯤꯟꯅꯕꯗꯤ ꯌꯥꯗꯦꯗꯅꯀꯣ꯫ ꯑꯗꯨꯕꯨ ꯃꯆꯥꯒꯤ ꯅꯨꯡꯁꯤꯕꯗꯣ, ꯃꯄꯥꯗꯨꯅ ꯍꯤꯡꯆꯥ ꯌꯥꯏꯇꯝꯕꯒꯤ ꯁꯛꯇꯝ ꯂꯧꯈ꯭ꯔꯕꯁꯨ, ꯁꯥꯍꯤꯡ ꯆꯥꯕ ꯑꯣꯟꯈ꯭ꯔꯕꯁꯨ, ꯑꯄꯣꯛꯄ ꯃꯆꯥꯕꯨꯗꯤ ꯑꯁꯨꯛꯀꯤ ꯃꯇꯤꯛ ꯅꯨꯡꯁꯤ ꯍꯥꯏꯕꯁꯤ꯫ ꯌꯦꯡꯉꯣ ꯑꯉꯥꯡꯁꯥ, ꯐꯠꯇꯕ ꯃꯄꯥ ꯑꯣꯏꯔꯁꯨ ꯃꯆꯥꯒꯤ ꯃꯐꯝꯗꯗꯤꯅꯦ, ꯀꯔꯤꯒꯨꯝꯕ ꯈꯖꯤꯛꯇ ꯐꯥꯎꯕ ꯃꯆꯥꯒꯤ ꯇꯨꯕꯨꯝ ꯅꯥꯝꯕ ꯐꯥꯎꯕ ꯁꯣꯛꯍꯟꯅꯤꯡꯗꯦ꯫ ꯑꯁꯤ ꯅꯈꯣꯏꯁꯨ ꯈꯪꯉꯨꯀꯣ꯫ ꯀꯔꯤꯒꯨꯝꯕ ꯃꯇꯝꯗ ꯑꯄꯣꯛꯄ ꯕꯕꯥ ꯑꯣꯏꯕꯗꯨꯅ ꯅꯠꯇ꯭ꯔꯒ ꯑꯄꯣꯛꯄ ꯏꯄꯥ ꯑꯣꯏꯔꯤꯕꯗꯨꯅ ꯅꯈꯣꯏꯕꯨ ꯁꯥꯎꯗꯅ, ꯀꯔꯤꯒꯨꯝꯕ ꯃꯑꯣꯡ ꯑꯃꯗ ꯍꯤꯡꯆꯥ ꯌꯥꯏꯇꯝꯕꯒꯤ ꯁꯨꯔꯨꯞ ꯂꯧꯗꯨꯅ ꯅꯈꯣꯏꯕꯨ ꯋꯥꯇꯦꯝꯅꯕꯅ ꯇꯧꯕ ꯃꯇꯝꯗ ꯅꯈꯣꯏꯅ ꯋꯥꯔꯧꯏ, "ꯕꯕꯥꯅ ꯑꯩꯕꯨ ꯐꯨꯏ, ꯑꯩꯕꯨ ꯊꯤꯅ ꯆꯩ"꯫ ꯑꯗꯨꯒꯨꯝꯕ ꯋꯥꯐꯝꯗꯣ ꯑꯩꯈꯣꯏꯅ, ꯅꯈꯣꯏꯅ ꯑꯉꯥꯡ ꯑꯣꯏꯔꯤꯕꯒꯤ ꯈꯪꯗꯕꯅꯦ ꯍꯥꯏꯕ꯫ ꯃꯄꯥꯗꯨꯗꯗꯤ ꯆꯞ ꯆꯥꯕ ꯃꯆꯥꯒꯤ ꯅꯨꯡꯁꯤꯕꯗꯣ, ꯇꯥꯏꯕꯪ ꯃꯤ ꯑꯣꯏꯗ꯭ꯔꯕ ꯁꯥ ꯃꯔꯛꯇ ꯇꯤꯜꯂꯕꯁꯨ ꯃꯆꯥꯒꯤ ꯅꯨꯡꯁꯤꯕꯗꯨꯗꯤ ꯄꯨꯟꯁꯤꯒꯤ ꯀꯥꯎꯗꯦ ꯍꯥꯏꯕꯗꯨꯅꯤꯀꯣ ꯑꯉꯥꯡꯁꯥ꯫ ꯉꯁꯤꯒꯤꯗꯤ ꯂꯣꯏꯁꯤꯜꯂꯒꯦꯀꯣ꯫ ꯃꯇꯨꯡꯗ ꯑꯃꯨꯛ ꯃꯦꯗꯥꯝꯒ ꯎꯅꯈꯤꯁꯤꯀꯣ꯫